ꯏꯂꯦꯛꯁꯟꯒꯤ ꯔꯦꯂꯤ ꯌꯥꯎꯔꯨꯕꯒꯤ ꯐꯤꯁꯥ ꯀꯣꯟ ꯊꯥꯡꯈ꯭ꯔꯦ꯫ ꯂꯥꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ ꯂꯝꯁꯥꯡ ꯑꯦꯁꯦꯝꯕ꯭ꯂꯤ ꯀꯟꯁꯇꯤꯇ꯭ꯌꯨꯑꯦꯟꯁꯤꯗ ꯅꯦꯁꯅꯦꯜ ꯄꯤꯄꯜꯁ ꯄꯥꯔꯇꯤꯗ ꯃꯤꯔꯦꯞ ꯑꯣꯏꯅꯕ ꯆꯣꯡꯊꯣꯔꯛꯂꯤꯕ ꯁꯨꯃꯇꯤꯒꯤ ꯏꯂꯦꯛꯁꯟ ꯔꯦꯂꯤꯗ ꯁꯔꯨꯛ ꯌꯥꯔꯨꯕꯤ ꯅꯨꯄꯤ ꯑꯃꯒꯤ ꯐꯤꯁꯥ ꯀꯣꯟ ꯑꯇꯣꯞꯄ ꯄꯣꯂꯤꯇꯤꯀꯦꯜ ꯄꯥꯔꯇꯤꯒꯤ ꯋꯥꯔꯀꯔꯁꯤꯡꯅ ꯊꯥꯡꯈ꯭ꯔꯦ ꯍꯥꯏꯔꯤ꯫ ꯄꯥꯎ ꯑꯁꯤꯅ ꯍꯥꯏ, ꯐꯤꯁꯥ ꯀꯣꯟ ꯊꯥꯡꯕꯤꯈ꯭ꯔꯕ ꯅꯨꯄꯤ ꯑꯗꯨꯒꯤ ꯃꯃꯤꯡ ꯈꯥꯏꯗꯦꯝ ꯔꯟꯖꯤꯠ ꯀꯧꯏ ꯍꯥꯏꯔꯤ꯫ ꯃꯍꯥꯛꯅ ꯍꯥꯏ, ꯅꯍꯥꯟ NPPꯗ ꯃꯤꯔꯦꯞ ꯑꯣꯏꯕꯒꯤꯗꯃꯛ ꯆꯣꯡꯊꯣꯔꯛꯂꯤꯕ ꯁꯨꯃꯇꯤꯒꯤ ꯏꯂꯦꯛꯁꯟ ꯀꯦꯝꯄꯦꯟ ꯌꯥꯎꯔꯨꯏ ꯍꯥꯏꯕꯒꯤꯗꯃꯛ ꯉꯔꯥꯡ ꯑꯇꯣꯞꯄ ꯄꯣꯂꯤꯇꯤꯀꯦꯜ ꯄꯥꯔꯇꯤꯒꯤ ꯋꯥꯔꯀꯔꯁꯤꯡ ꯂꯥꯛꯇꯨꯅ ꯂꯩꯉꯥꯛꯅ ꯄꯤꯕ ꯐꯤꯁꯥꯀꯣꯟ ꯁꯦꯝꯂꯨꯒꯗꯕꯅꯤ ꯍꯥꯏꯅ ꯄꯨꯅꯕ ꯍꯣꯠꯅꯈꯤ꯫ ꯃꯗꯨꯗ ꯐꯤꯁꯥꯀꯣꯟ ꯑꯁꯤ ꯄꯨꯕꯤꯈꯤꯒꯅꯨ, ꯑꯩꯍꯥꯛ ꯏꯁꯥꯅ ꯑꯗꯨꯃꯛ ꯁꯦꯝꯖꯔꯒꯦ ꯍꯥꯏꯈꯤ꯫ ꯑꯗꯨꯕꯨ ꯃꯍꯥꯛꯀꯤ ꯋꯥꯐꯝ ꯇꯥꯕꯤꯗꯅ ꯐꯤꯁꯥꯀꯣꯟ ꯄꯨꯕꯤꯈ꯭ꯔꯦ꯫ ꯑꯁꯤꯒꯨꯝꯕ ꯇꯧꯍꯩꯗꯕ ꯊꯧꯗꯣꯛ ꯑꯁꯤ ꯇꯥꯕꯗꯒꯤ NPPꯗ ꯃꯤꯔꯦꯞ ꯑꯣꯏꯕꯒꯤꯗꯃꯛ ꯆꯣꯡꯊꯣꯔꯛꯂꯤꯕ ꯁꯨꯃꯇꯤꯅ ꯑꯅꯧꯕ ꯐꯤꯁꯥꯀꯣꯟ ꯑꯃ ꯈꯨꯗꯛꯇ ꯈꯨꯠꯁꯤꯟꯅꯕꯤꯔꯛꯂꯦ꯫ ꯃꯁꯤꯒꯤꯗꯃꯛ ꯇꯧꯕꯤꯃꯜ ꯈꯪꯕ ꯎꯠꯀꯅꯤ꯫ ꯑꯦꯗꯦꯗ ꯀꯣꯂꯦꯖꯁꯤꯡ ꯂꯩꯉꯥꯛꯅ ꯂꯧꯁꯤꯜꯂꯒꯅꯤ ꯍꯥꯏꯗꯨꯅ ꯑꯣꯖꯥꯁꯤꯡꯗꯒꯤ ꯂꯥꯈ 15ꯗꯒꯤ 20 ꯐꯥꯎꯕ ꯈꯣꯝꯒꯠꯂꯦ꯫ ꯑꯦꯗꯦꯗ ꯀꯣꯂꯦꯖꯁꯤꯡꯕꯨ ꯂꯩꯉꯥꯛꯅ ꯃꯄꯨꯡ ꯐꯥꯅ ꯂꯧꯁꯤꯟꯗꯨꯅ ꯒꯚꯔꯟꯃꯦꯟꯠ ꯀꯣꯂꯦꯖꯁꯤꯡ ꯑꯣꯏꯍꯜꯂꯒꯅꯤ ꯍꯥꯏꯕꯒꯤ ꯃꯤꯡꯗ ꯑꯦꯗꯦꯗ ꯀꯣꯂꯦꯖꯁꯤꯡꯒꯤ ꯑꯣꯖꯥ ꯑꯃꯃꯝꯗꯒꯤ ꯀꯣꯂꯦꯖꯁꯤꯡ ꯑꯁꯤꯒꯤ ꯒꯚꯔꯅꯤꯡ ꯕꯣꯗꯤ, GBꯅ ꯂꯨꯄꯥ ꯂꯥꯈ 15ꯗꯒꯤ 20 ꯐꯥꯎꯕꯒꯤ ꯂꯧꯔꯤꯕ ꯁꯦꯟꯐꯝꯁꯤꯡ ꯍꯟꯗꯣꯛꯀꯗꯕꯅꯤ ꯍꯥꯏꯅ ꯑꯄꯨꯟꯕ ꯏꯔꯩꯄꯥꯛꯀꯤ ꯃꯍꯩꯔꯣꯏ ꯁꯤꯟꯄꯥꯡꯂꯨꯞ, AIIMSꯀꯤ ꯄ꯭ꯔꯁꯤꯗꯦꯟꯠ ꯁꯥꯏꯈꯣꯝ ꯄ꯭ꯔꯦꯝꯆꯥꯟꯅ ꯐꯣꯡꯗꯣꯛꯈ꯭ꯔꯦ꯫ ꯀ꯭ꯋꯥꯛ ꯀꯩꯊꯦꯜꯗ ꯂꯩꯕ AIIMSꯀꯤ ꯃꯌꯥꯏ ꯂꯣꯏꯁꯪꯗ ꯄꯥꯡꯊꯣꯛꯈꯤꯕ ꯄꯥꯎꯒꯤ ꯃꯤꯐꯝ ꯑꯗꯨꯗ ꯃꯍꯥꯛꯅ ꯃꯈꯥ ꯇꯥꯔꯗꯨꯅ ꯍꯥꯏ, ꯂꯩꯉꯥꯛꯅ ꯃꯅꯤꯄꯨꯔꯗ ꯂꯩꯔꯤꯕ ꯄ꯭ꯔꯥꯏꯚꯦꯠ ꯀꯣꯂꯦꯖꯁꯤꯡꯕꯨ ꯑꯦꯗꯦꯗ ꯀꯣꯂꯦꯖꯁꯤꯡ ꯑꯣꯜꯂꯒ ꯑꯣꯖꯥ ꯈꯔ ꯈꯔ ꯒꯚꯔꯟꯃꯦꯟꯠꯅ ꯑꯦꯄ꯭ꯔꯨꯚ ꯇꯧꯗꯨꯅ ꯀꯣꯂꯦꯖꯁꯤꯡꯕꯨ ꯑꯃꯨꯛꯀ ꯍꯦꯟꯅ ꯐꯒꯠꯍꯟꯅꯕ ꯑꯃꯗꯤ ꯑꯐꯕ ꯃꯍꯩꯔꯣꯏꯁꯤꯡ ꯄꯨꯊꯣꯛꯅꯕ ꯍꯣꯠꯅꯕꯤꯔꯛꯄ ꯑꯁꯤ AIIMSꯅ ꯊꯥꯒꯠꯄ ꯐꯣꯡꯗꯣꯛꯏ꯫ ꯑꯁꯤꯒꯨꯝꯕ ꯂꯩꯉꯥꯛꯅ ꯏꯖꯨꯀꯦꯁꯟꯒꯤ ꯂꯝꯗ ꯗꯤꯄꯥꯔꯠꯃꯦꯟꯠ ꯑꯃ ꯄꯨꯔꯛꯅꯕ ꯍꯣꯠꯅꯔꯤꯉꯩ ꯆꯩꯔꯛ ꯑꯁꯤꯗ ꯀꯣꯂꯦꯖꯁꯤꯡꯒꯤ ꯒꯚꯔꯅꯤꯡ ꯕꯣꯗꯤ ꯑꯃꯗꯤ ꯄ꯭ꯔꯤꯟꯁꯤꯄꯥꯜꯁꯤꯡꯒ ꯂꯧꯇꯨꯅꯔꯒ ꯀꯣꯂꯦꯖ ꯑꯁꯤ ꯒꯚꯔꯟꯃꯦꯟꯠꯀꯤ ꯀꯣꯂꯦꯖ ꯑꯣꯜꯂꯒꯗꯕꯅꯤ ꯍꯥꯏꯗꯨꯅ ꯑꯣꯖꯥꯁꯤꯡꯗꯒꯤ ꯆꯥꯎꯔꯕ ꯁꯦꯟꯐꯝ ꯀꯌꯥ ꯂꯧꯈꯠꯄꯒꯤ ꯄꯥꯎ ꯐꯪꯂꯦ꯫ ꯀꯣꯂꯦꯖꯁꯤꯡ ꯑꯗꯨꯗ ꯃꯍꯩꯔꯣꯏ ꯃꯇꯤꯛ ꯆꯥꯅ ꯂꯩꯇ꯭ꯔꯕꯁꯨ ꯑꯣꯖꯥ ꯃꯁꯤꯡ ꯁꯨꯅ ꯂꯧꯁꯤꯟꯗꯨꯅ ꯑꯣꯖꯥꯁꯤꯡ ꯑꯗꯨꯗꯒꯤ ꯆꯥꯎꯔꯥꯛꯅ ꯂꯨꯄꯥ ꯂꯥꯈ 15ꯗꯒꯤ 20 ꯐꯥꯎꯕ ꯂꯧꯗꯨꯅ ꯑꯣꯖꯥ ꯑꯣꯏꯅ ꯈꯟꯕꯒꯤ ꯊꯕꯛ ꯆꯠꯊꯔꯦ꯫ ꯑꯁꯤꯒꯨꯝꯕ ꯊꯧꯑꯣꯡ ꯆꯠꯊꯗꯨꯅ ꯇꯣꯉꯥꯟ ꯇꯣꯉꯥꯟꯕ ꯀꯣꯂꯦꯖꯁꯤꯡꯒꯤ ꯒꯚꯔꯅꯤꯡ ꯕꯣꯗꯤꯁꯤꯡꯅ ꯆꯥꯎꯔꯕ ꯁꯦꯟꯐꯝ ꯀꯌꯥ ꯈꯣꯝꯒꯠꯄꯒꯤ ꯊꯕꯛ ꯆꯠꯊꯔꯦ꯫ ꯑꯁꯤꯒꯨꯝꯕ ꯊꯧꯑꯣꯡꯁꯤꯡ ꯑꯁꯤ ꯌꯥꯝꯅ ꯑꯔꯥꯟꯕ ꯊꯧꯑꯣꯡꯅꯤ꯫ ꯑꯣꯖꯥꯁꯤꯡꯗꯒꯤ ꯂꯨꯄꯥ ꯂꯥꯈ 15ꯗꯒꯤ 20 ꯐꯥꯎꯕ ꯂꯧꯁꯤꯟꯗꯨꯅ ꯃꯍꯩꯔꯣꯏꯁꯨ ꯃꯇꯤꯛ ꯆꯥꯅ ꯂꯩꯇꯕ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯑꯣꯖꯥ ꯈꯜꯂꯤꯕ ꯑꯁꯤ ꯏꯟꯇꯔꯚ꯭ꯌꯨ ꯑꯃꯗꯤ ꯑꯣꯖꯥ ꯑꯃ ꯂꯧꯕꯗ ꯇꯧꯐꯝ ꯊꯣꯛꯄ ꯊꯕꯛꯁꯤꯡ ꯇꯧꯈꯤꯕ꯭ꯔꯥ ꯍꯥꯏꯕꯁꯤꯒꯤ ꯃꯇꯥꯡꯗ ꯑꯦꯝꯁꯅ ꯌꯥꯝꯅ ꯀꯨꯞꯅ ꯌꯦꯡꯁꯤꯜꯂꯒꯅꯤ꯫ ꯀꯣꯂꯦꯖ ꯑꯃꯒꯤ ꯄ꯭ꯔꯤꯟꯁꯤꯄꯥꯜꯅ ꯑꯣꯖꯥ ꯑꯣꯏꯒꯗꯕ ꯃꯤꯑꯣꯏꯁꯤꯡꯗ ꯐꯣꯟ ꯇꯧꯔꯒ ꯂꯨꯄꯥ ꯂꯥꯈ 15ꯗꯒꯤꯅ 20 ꯐꯥꯎꯕ ꯄꯤꯌꯨ ꯍꯥꯏꯕꯒꯤ ꯔꯦꯀꯣꯔꯗꯁꯨ ꯃꯇꯤꯛ ꯆꯥꯅ ꯂꯩꯔꯦ꯫ ꯍꯟꯗꯛ ꯂꯩꯉꯥꯛ ꯑꯁꯤꯅ ꯄ꯭ꯔꯥꯏꯚꯦꯠ ꯀꯣꯂꯦꯖꯁꯤꯡꯕꯨ ꯑꯦꯗꯦꯗ ꯑꯣꯏꯕꯒꯤ ꯑꯌꯥꯕ ꯄꯤꯔꯕ ꯃꯇꯨꯡꯗ ꯀꯣꯂꯦꯖꯁꯤꯡ ꯑꯁꯤꯒꯤ ꯑꯣꯏꯅ ꯑꯣꯖꯥ ꯃꯔꯤ ꯅꯠꯇ꯭ꯔꯒ ꯃꯉꯥ ꯐꯥꯎꯕ ꯑꯦꯄ꯭ꯔꯨꯞ ꯇꯧꯗꯨꯅ ꯂꯧꯈꯠꯄꯒꯤ ꯊꯕꯛ ꯇꯧꯔꯛꯄ ꯑꯁꯤꯗ ꯀꯣꯂꯦꯖꯀꯤ ꯒꯕꯔꯅꯤꯡ ꯕꯣꯗꯤꯅ ꯀꯣꯂꯦꯖ ꯑꯗꯨꯗ ꯍꯥꯟꯅꯗꯒꯤ ꯂꯩꯗꯨꯅ ꯃꯇꯝ ꯀꯨꯏꯅ ꯋꯥꯖꯔꯛꯂꯕ ꯑꯣꯖꯥꯁꯤꯡꯕꯨ ꯂꯧꯈꯠꯄꯤꯕ ꯑꯃꯗꯤ ꯂꯧꯁꯤꯟꯕꯒꯤ ꯃꯍꯨꯠꯇ ꯂꯨꯄꯥ ꯂꯥꯈ 15ꯗꯒꯤꯅ 20 ꯐꯥꯎꯕ ꯄꯤꯕ ꯉꯝꯕ ꯅꯧꯅ ꯌꯥꯎꯔꯛꯄ ꯑꯣꯖꯥꯁꯤꯡꯕꯨ ꯑꯣꯖꯥ ꯑꯣꯏꯅ ꯈꯟꯕꯒꯤ ꯊꯕꯛ ꯇꯧꯔꯦ꯫ ꯀꯣꯂꯦꯖꯇ ꯍꯥꯟꯅꯗꯒꯤ ꯂꯩꯖꯔꯛꯂꯕ ꯑꯣꯖꯥ ꯑꯃ ꯊꯕꯛ ꯄꯣꯊꯥꯕꯒꯤ ꯃꯇꯝ ꯌꯧꯁꯤꯜꯂꯛꯄꯗ ꯑꯅꯧꯕ ꯑꯣꯖꯥ ꯑꯃ ꯅꯧꯅ ꯁꯦꯜ ꯂꯧꯗꯨꯅ ꯍꯥꯞꯆꯤꯜꯂꯒ ꯍꯥꯟꯅꯒꯤ ꯑꯣꯖꯥ ꯑꯗꯨꯕꯨꯅ ꯚꯤꯛꯇꯤꯃꯥꯏꯖ ꯇꯧꯕꯒꯤ ꯊꯧꯑꯣꯡꯁꯨ ꯀꯣꯂꯦꯖꯁꯤꯡ ꯑꯁꯤꯗ ꯒꯕꯔꯅꯤꯡ ꯕꯣꯗꯤꯗ ꯌꯥꯎꯔꯤꯕ ꯃꯤꯑꯣꯏꯁꯤꯡꯅ ꯆꯠꯊꯕꯒꯤ ꯄꯥꯎꯁꯨ ꯑꯦꯝꯁꯅ ꯇꯥꯔꯦ꯫ ꯂꯣꯏꯅꯅ ꯑꯦꯗꯦꯗ ꯀꯣꯂꯦꯖꯁꯤꯡꯕꯨ ꯂꯩꯉꯥꯛꯅ ꯃꯄꯨꯡ ꯐꯥꯅ ꯂꯧꯁꯤꯜꯂꯒꯅꯤ ꯍꯥꯏꯔꯕꯁꯨ ꯀꯣꯂꯦꯖꯁꯤꯡꯒꯤ ꯒꯕꯔꯅꯤꯡ ꯕꯣꯗꯤꯁꯤꯡꯅ ꯄꯥꯝꯗꯦ꯫ ꯃꯔꯝꯗꯤ ꯑꯅꯧꯕ ꯑꯣꯖꯥ ꯑꯃꯗꯤ ꯇꯣꯉꯥꯟ ꯇꯣꯉꯥꯟꯕ ꯁ꯭ꯇꯥꯐꯁꯤꯡꯗꯒꯤ ꯁꯦꯜ ꯀꯌꯥ ꯂꯧꯁꯤꯟꯗꯨꯅ ꯀꯣꯂꯦꯖ ꯑꯗꯨꯕꯨ ꯑꯗꯨꯃꯛ ꯑꯦꯗꯦꯗꯇ ꯊꯝꯂꯒ ꯃꯈꯣꯏꯅ ꯇꯥꯅꯤꯡꯕ ꯃꯑꯣꯡꯗ ꯁꯦꯟ ꯇꯥꯅꯕ ꯑꯃꯗꯤ ꯁꯥꯟꯅꯅꯤꯡꯕ ꯃꯑꯣꯡꯗ ꯁꯥꯟꯅꯗꯨꯅ ꯂꯩꯕ ꯄꯥꯝꯃꯤ꯫ ꯃꯔꯝꯗꯤ ꯀꯣꯂꯦꯖ ꯑꯗꯨ ꯂꯩꯉꯥꯛꯅ ꯃꯄꯨꯡ ꯐꯥꯅ ꯂꯧꯁꯤꯟꯈ꯭ꯔꯕꯗꯤ ꯒꯕꯔꯅꯤꯡ ꯕꯣꯗꯤ ꯑꯗꯨꯒꯤ ꯃꯈꯨꯠꯇ ꯀꯔꯤ ꯑꯃꯠꯇ ꯂꯩꯍꯧꯔꯣꯏ ꯍꯥꯏꯕꯁꯤꯅꯤ꯫ ꯑꯗꯨꯒ ꯑꯣꯖꯥꯁꯤꯡꯗꯅ ꯀꯣꯂꯦꯖ ꯑꯁꯤ ꯂꯩꯉꯥꯛꯅ ꯃꯄꯨꯡ ꯐꯥꯅ ꯂꯧꯁꯤꯜꯂꯒꯅꯤ ꯍꯥꯏꯕꯒꯤ ꯃꯤꯡꯗ ꯑꯣꯖꯥꯁꯤꯡ ꯑꯗꯨꯗꯒꯤ ꯁꯦꯜ ꯌꯥꯝꯅ ꯌꯥꯝꯅ ꯂꯧꯔꯦ꯫ ꯃꯔꯝ ꯑꯗꯨꯅ ꯀꯣꯂꯦꯖꯁꯤꯡ ꯑꯁꯤꯒꯤ ꯒꯕꯔꯅꯤꯡ ꯕꯣꯗꯤꯅ ꯑꯔꯥꯟꯕ ꯂꯝꯕꯤ ꯆꯠꯇꯨꯅ ꯐꯣꯡꯅ ꯀꯔꯞꯁꯟ ꯆꯥꯎꯅ ꯇꯧꯗꯨꯅ ꯂꯩꯔꯦ꯫ ꯃꯇꯥꯡ ꯑꯁꯤꯗ ꯑꯦꯝꯁꯅ ꯊꯝꯖꯅꯤꯡꯂꯤꯕ ꯋꯥꯐꯝꯗꯤ, ꯁ꯭ꯇꯦꯠꯀꯤ ꯏꯀꯣꯅꯣꯃꯤ ꯐꯠꯇꯕꯅ ꯂꯩꯉꯥꯛꯅ ꯍꯧꯖꯤꯛ ꯍꯧꯖꯤꯛ ꯒꯚꯔꯟꯃꯦꯟꯠꯀꯤ ꯔꯦꯒꯨꯂꯔ ꯑꯣꯖꯥ ꯐꯥꯎꯕ ꯂꯧꯕ ꯉꯝꯗꯅ ꯀꯟꯇ꯭ꯔꯦꯛ ꯕꯦꯁꯤꯁꯇ ꯂꯧꯗꯨꯅ ꯔꯦꯒꯨꯂꯔ ꯑꯣꯖꯥ ꯑꯃꯅ ꯐꯪꯒꯗꯕ ꯇꯣꯂꯣꯞ ꯑꯗꯨꯅ ꯀꯟꯇ꯭ꯔꯦꯛ ꯕꯦꯁꯤꯁꯇ ꯂꯧꯕ ꯑꯣꯖꯥ ꯑꯍꯨꯝꯂꯣꯝꯗ ꯄꯤꯗꯨꯅ ꯇꯣꯂꯣꯞ ꯐꯪꯍꯟꯅꯕ ꯍꯣꯠꯅꯔꯤ꯫ ꯂꯣꯏꯅꯅ ꯀꯟꯇ꯭ꯔꯦꯛ ꯕꯦꯁꯤꯁꯇ ꯂꯧꯕ ꯄꯣꯁ ꯀꯌꯥ ꯐꯥꯎꯕ ꯂꯩꯉꯥꯛ ꯑꯁꯤꯅ ꯍꯥꯏꯗꯣꯛꯄ ꯉꯝꯗꯅ ꯂꯩꯔꯤꯕ ꯑꯁꯤꯗ ꯃꯇꯧ ꯀꯔꯝꯅ ꯀꯣꯂꯦꯖꯁꯤꯡꯒꯤ ꯄ꯭ꯔꯤꯟꯁꯤꯄꯥꯜꯁꯤꯡꯅ ꯑꯣꯖꯥꯁꯤꯡꯗꯒꯤ ꯀꯣꯂꯦꯖ ꯂꯩꯉꯥꯛꯅ ꯃꯄꯨꯡ ꯐꯥꯅ ꯂꯧꯁꯤꯜꯂꯒꯅꯤ ꯍꯥꯏꯕꯒꯤ ꯃꯤꯡꯗ ꯃꯇꯧ ꯀꯔꯝꯅ ꯁꯦꯜ ꯌꯥꯝꯅ ꯂꯧꯁꯤꯜꯂꯝꯂꯤꯕꯅꯣ ꯍꯥꯏꯕꯁꯤꯁꯨ ꯑꯆꯧꯕ ꯋꯥꯍꯪ ꯑꯃꯅꯤ꯫ ꯀꯔꯤꯒꯨꯝꯕ ꯃꯄꯨꯡ ꯐꯥꯅ ꯑꯣꯖꯥꯁꯤꯡ ꯑꯗꯨꯕꯨ ꯔꯤꯒꯨꯂꯔ ꯑꯣꯏꯅ ꯊꯕꯛ ꯇꯧꯍꯟꯕ ꯉꯝꯂꯣꯏꯗꯕ ꯑꯣꯏꯔꯕꯗꯤ ꯃꯈꯣꯏꯗꯒꯤ ꯂꯧꯁꯤꯟꯈꯤꯕ ꯁꯦꯟꯐꯝꯁꯤꯡ ꯑꯗꯨ ꯍꯟꯗꯣꯛꯄꯤꯈꯣ꯫ ꯀꯔꯤꯒꯨꯝꯕ ꯑꯁꯤꯒꯨꯝꯕ ꯊꯕꯛ ꯑꯁꯤ ꯃꯈꯥ ꯇꯥꯅ ꯆꯠꯊꯔꯛꯂꯕꯗꯤ ꯑꯦꯝꯁꯅ ꯑꯀꯟꯕ ꯃꯑꯣꯡꯗ ꯊꯕꯛ ꯆꯠꯊꯔꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯊꯣꯡꯗꯒꯤ ꯇꯨꯔꯦꯜꯗ ꯕꯁ ꯇꯥꯁꯤꯟꯕꯗ ꯃꯤꯑꯣꯏ 10 ꯁꯤꯔꯦ꯫ ꯑꯟꯙ꯭ꯔ ꯄ꯭ꯔꯗꯦꯁꯀꯤ ꯋꯦꯁ ꯒꯣꯗꯥꯚꯔꯤ ꯗꯤꯁꯇ꯭ꯔꯤꯛꯇ ꯇꯨꯔꯦꯜ ꯃꯆꯥ ꯑꯃꯗ ꯕꯁ ꯑꯃ ꯇꯥꯁꯤꯟꯕꯗ ꯃꯤꯑꯣꯏ ꯃꯥꯄꯟ ꯁꯤꯈ꯭ꯔꯦ ꯑꯃꯁꯨꯡ ꯑꯇꯩ ꯃꯤꯑꯣꯏ 12 ꯁꯣꯛꯈ꯭ꯔꯦ꯫ ꯑꯦꯛꯁꯤꯗꯦꯟꯠ ꯑꯗꯨ ꯌꯨꯝꯁꯀꯩꯁ ꯅꯨꯃꯤꯠꯇ ꯗꯤꯁꯇ꯭ꯔꯤꯛ ꯍꯦꯗꯀ꯭ꯋꯥꯔꯇꯔ ꯏꯂꯨꯔꯨꯗꯒꯤ ꯀꯤꯂꯣꯃꯤꯇꯔ 55 ꯔꯣꯝ ꯂꯥꯞꯄ ꯖꯪꯒꯔꯦꯗꯤꯒꯨꯗꯦꯝ ꯃꯟꯗꯜꯒꯤ ꯖꯥꯂꯦꯔꯨꯗ ꯊꯣꯛꯈꯤꯕꯅꯤ꯫ ꯄꯨꯂꯤꯁꯀꯤ ꯃꯇꯨꯡ ꯏꯟꯅ Andhra Pradesh State Road Transport Corporation, MAPSRTCꯒꯤ bus ꯑꯗꯨ ꯗ꯭ꯔꯥꯏꯚꯔꯅ ꯃꯥꯌꯣꯛꯅꯕ ꯃꯥꯏꯀꯩꯗꯒꯤ ꯂꯥꯛꯄ ꯂꯣꯔꯤ ꯑꯃꯒ ꯊꯦꯡꯒꯥꯏꯅꯗꯅꯕ ꯍꯣꯠꯅꯕꯗ ꯊꯣꯡꯒꯤ ꯔꯦꯂꯤꯡꯗ ꯊꯣꯝꯖꯤꯜꯂꯕ ꯃꯇꯨꯡ ꯇꯨꯔꯦꯜꯗ ꯇꯥꯁꯤꯟꯈꯤꯕꯅꯤ꯫ ꯑꯦꯛꯁꯤꯗꯦꯟꯠ ꯑꯗꯨꯗ ꯂꯩꯈꯤꯗ꯭ꯔꯕꯁꯤꯡꯗꯨꯒꯤ ꯃꯅꯨꯡꯗ ꯕꯁ ꯗ꯭ꯔꯥꯏꯚꯔ ꯑꯃꯁꯨꯡ ꯅꯨꯄꯤ ꯃꯉꯥ ꯌꯥꯎꯔꯤ꯫ ꯃꯤꯑꯣꯏ ꯅꯤꯄꯥꯜ ꯃꯐꯝ ꯑꯗꯨꯗ ꯁꯤꯈꯤ ꯑꯃꯁꯨꯡ ꯑꯁꯣꯛꯄ ꯑꯃ ꯖꯪꯒꯔꯦꯗꯤꯒꯨꯗꯦꯝꯗ ꯂꯩꯕ ꯍꯣꯁꯄꯤꯇꯥꯜ ꯑꯃꯗ ꯁꯤꯈꯤ꯫ ꯄꯦꯁꯦꯟꯖꯔ 47 ꯇꯣꯡꯕ ꯕꯁ ꯑꯗꯨ ꯕꯦꯂꯨꯔꯨꯄꯥꯗꯨꯗꯒꯤ ꯖꯪꯒꯔꯦꯗꯤꯒꯨꯗꯦꯝꯗ ꯂꯥꯛꯄꯅꯤ꯫ ꯑꯦꯛꯁꯤꯗꯦꯟꯠ ꯑꯗꯨꯗ ꯁꯣꯛꯈꯤꯕ ꯄꯦꯁꯦꯟꯖꯔ 10 ꯔꯣꯝ ꯍꯣꯁꯄꯤꯇꯥꯜꯗ ꯂꯥꯏꯀꯠꯅꯈꯤ꯫ ꯑꯦꯛꯁꯤꯗꯦꯟꯠ ꯊꯣꯛꯂꯕ ꯃꯇꯨꯡ ꯏꯀꯨꯏ ꯀꯨꯏꯗꯅ ꯂꯣꯀꯦꯜ ꯃꯤꯑꯣꯏꯁꯤꯡꯅ ꯃꯤ ꯀꯟꯕꯒꯤ ꯊꯕꯛ ꯆꯠꯊꯈꯤ꯫ ꯄꯦꯁꯦꯟꯖꯔ ꯈꯔꯗꯤ ꯊꯣꯡꯅꯥꯎꯁꯤꯡꯗꯒꯤ ꯂꯤꯊꯣꯔꯛꯈꯤ ꯑꯃꯁꯨꯡ ꯃꯈꯣꯏꯕꯨ ꯔꯦꯁꯀ꯭ꯌꯨ ꯋꯥꯔꯀꯔꯁꯤꯡꯅ ꯍꯤ ꯁꯤꯖꯤꯟꯅꯔꯒ ꯇꯣꯔꯕꯥꯟꯗ ꯄꯨꯈꯠꯈꯤ꯫ ꯄꯨꯂꯤꯁ ꯑꯃꯗꯤ ꯔꯦꯚꯤꯅ꯭ꯌꯨꯒꯤ ꯁꯦꯅꯤꯌꯔ ꯑꯣꯐꯤꯁꯤꯌꯦꯜꯁꯤꯡ ꯃꯐꯝ ꯑꯗꯨꯗ ꯆꯪꯁꯤꯟꯗꯨꯅ ꯔꯦꯁꯀ꯭ꯌꯨ ꯑꯣꯄꯔꯦꯁꯟ ꯑꯗꯨ ꯌꯦꯡꯁꯤꯟꯈꯤ꯫ CM YS Jagan Mohan ꯔꯦꯗꯤꯅ ꯊꯧꯗꯣꯛ ꯑꯗꯨꯒꯤ ꯃꯇꯥꯡꯗ ꯊꯃꯣꯏ ꯁꯣꯛꯅ ꯑꯋꯥꯕ ꯐꯣꯡꯗꯣꯛꯈ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫